Manipur Hill Areas Acquisition of Chiefs Right Act 1967 ꯑꯁꯤ ꯄꯥꯁ ꯇꯧꯈꯤꯕ ꯆꯍꯤ 57 ꯍꯦꯜꯂꯕ ꯐꯥꯎꯕ ꯃꯄꯨꯡ ꯐꯥꯅ ꯆꯠꯅꯗꯕ ꯑꯁꯤꯃꯛꯅ ꯏꯔꯥꯡ ꯑꯁꯤ ꯊꯣꯛꯂꯛꯄꯒꯤ ꯑꯆꯧꯕ ꯃꯔꯝ ꯑꯃ ꯑꯣꯏꯔꯤ ꯍꯥꯏꯅ ꯄꯣꯂꯤꯇꯤꯀꯦꯜ ꯑꯦꯛꯇꯤꯚꯤꯁ ꯃꯍꯦꯁ꯭ꯋꯔ ꯊꯧꯅꯥꯎꯖꯝꯅ ꯐꯣꯡꯗꯣꯔꯛꯂꯤ꯫ ꯀꯩꯁꯥꯝꯄꯥꯠꯇ ꯂꯩꯕ ꯃꯍꯦꯁ꯭ꯋꯔꯒꯤ ꯌꯨꯝꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯃꯅꯤꯄꯨꯔ ꯈꯛꯇ ꯅꯠꯇꯅ ꯃ꯭ꯌꯥꯟꯃꯥꯔ ꯂꯩꯕꯥꯛ ꯌꯥꯎꯅ ꯂꯩꯕꯥꯛ ꯑꯁꯤꯒꯤ ꯁ꯭ꯇꯦꯠ ꯀꯌꯥꯗ ꯍꯦꯔꯤꯗꯤꯇꯔꯤ ꯆꯤꯐꯇꯦꯟꯁꯤꯞ ꯑꯁꯤ ꯆꯠꯅꯗꯨꯅ ꯂꯥꯛꯂꯝꯃꯤ꯫ ꯅꯥꯒꯥꯂꯦꯟ, ꯃꯤꯖꯣꯔꯥꯝ ꯑꯃꯗꯤ ꯇ꯭ꯔꯤꯄꯨꯔꯥ ꯌꯥꯎꯅ ꯁ꯭ꯇꯦꯠꯁꯤꯡꯗꯒꯤ ꯍꯥꯏꯔꯤꯕ ꯆꯤꯐꯇꯦꯟꯁꯤꯞ ꯑꯁꯤ ꯂꯧꯊꯣꯛꯇꯨꯅ ꯃꯄꯨꯡ ꯐꯥꯕ ꯗꯤꯃꯣꯀ꯭ꯔꯦꯁꯤ ꯆꯠꯅꯍꯟꯗꯨꯅ ꯑꯃꯗꯤ ꯈꯨꯜꯂꯥꯛꯄꯁꯤꯡ ꯃꯇꯤꯛ ꯆꯥꯕ ꯀꯥꯡꯂꯣꯟ ꯑꯃꯒꯤ ꯃꯈꯥꯗ ꯈꯟꯕꯒꯤ ꯈꯣꯡꯊꯥꯡ ꯂꯧꯈꯠꯅꯔꯤ꯫ ꯑꯗꯨꯃꯛꯄꯨ ꯁ꯭ꯇꯦꯠ ꯑꯁꯤꯗꯗꯤ ꯃꯔꯨꯑꯣꯏꯅ ꯀꯨꯀꯤ ꯇꯥꯕ ꯈꯨꯜꯁꯤꯡꯗ ꯍꯥꯏꯔꯤꯕ ꯍꯦꯔꯤꯗꯤꯇꯔꯤ ꯆꯤꯐꯇꯦꯟꯁꯤꯞ ꯑꯁꯤ ꯃꯄꯨꯡ ꯐꯥꯅ ꯆꯠꯅꯗꯨꯅ ꯃ꯭ꯌꯥꯟꯃꯥꯔꯗꯒꯤ ꯅꯥꯔꯣꯜꯗ ꯆꯪꯁꯤꯜꯂꯛꯄ ꯏꯜꯂꯤꯒꯦꯜ ꯏꯃꯤꯒ꯭ꯔꯦꯟꯠꯁꯤꯡꯅ ꯌꯨꯝ ꯈꯔ ꯄꯨꯟꯁꯤꯟꯅꯔꯒ ꯈꯨꯜ ꯂꯤꯡꯕꯒꯤ ꯈꯣꯡꯊꯥꯡꯁꯤꯡ ꯂꯦꯞꯇꯅ ꯄꯥꯏꯈꯠꯂꯤ ꯍꯥꯏꯈꯤ꯫ ꯃꯍꯥꯛꯅ ꯃꯈꯥ ꯇꯥꯔꯗꯨꯅ ꯈꯨꯜ ꯂꯤꯡꯕꯒꯤ ꯃꯊꯛꯇ ꯈꯨꯜꯂꯥꯛꯄꯁꯤꯡꯅ ꯈꯨꯠꯂꯥꯏ ꯄꯥꯏꯕ ꯂꯥꯟꯃꯤ ꯂꯤꯡꯈꯠꯂꯛꯄ ꯑꯁꯤꯅ ꯀꯨꯀꯤꯁꯤꯡꯒꯤ ꯑꯣꯏꯅ ꯌꯨꯝꯅꯥꯛ ꯈꯨꯗꯤꯡꯒꯤ ꯂꯥꯜꯍꯧꯂꯨꯞ ꯂꯩꯕꯒꯤ ꯐꯤꯕꯝꯗ ꯂꯥꯛꯂꯤꯕꯅꯤ꯫ ꯍꯧꯖꯤꯛ ꯂꯩꯉꯥꯛꯀ ꯁꯨ ꯇꯧꯅꯔꯤꯕ ꯀꯨꯀꯤ ꯈꯨꯠꯂꯥꯏ ꯄꯥꯏꯕ ꯂꯥꯜꯍꯧꯂꯨꯞ 25 ꯑꯁꯤꯒꯤ ꯃꯊꯛꯇ ꯁꯨꯗ ꯌꯥꯎꯗꯕ ꯂꯨꯞ ꯀꯌꯥ ꯑꯃꯁꯨ ꯃꯁꯤꯡ ꯈꯪꯗꯅ ꯂꯩꯔꯤꯕ ꯄꯨꯝꯅꯃꯛ ꯑꯁꯤ ꯍꯦꯔꯤꯗꯤꯇꯔꯤ ꯆꯤꯐꯇꯦꯟꯁꯤꯞ ꯑꯁꯤ ꯆꯠꯅꯗꯨꯅ ꯂꯩꯕꯅꯅꯤ꯫ ꯍꯥꯏꯔꯤꯕ ꯑꯦꯛ ꯑꯁꯤ ꯑꯊꯨꯕ ꯃꯇꯝꯗ ꯃꯄꯨꯡ ꯐꯥꯅ ꯆꯠꯅꯕ ꯍꯧꯗꯨꯅ ꯃꯄꯥꯟ ꯂꯩꯕꯥꯛꯇꯒꯤ ꯂꯥꯟꯅ ꯆꯪꯁꯤꯜꯂꯛꯂꯤꯕ ꯀꯨꯀꯤꯁꯤꯡ ꯑꯁꯤ ꯊꯤꯡꯅꯅꯕ ꯂꯩꯉꯥꯛ ꯑꯁꯤꯅ ꯄꯥꯏꯈꯠꯐꯝ ꯊꯣꯛꯄ ꯈꯣꯡꯊꯥꯡ ꯂꯧꯈꯠꯄꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ Manipur Hill Areas Acquisition of Chief Rights Act 1967 ꯍꯥꯏꯗꯨꯅ 1967ꯗ ꯄꯥꯁ ꯇꯧꯈ꯭ꯔꯕꯅꯦꯕ꯫ ꯑꯗꯣ ꯍꯧꯖꯤꯛꯐꯥꯎ 57, 2024ꯅꯦ ꯍꯧꯖꯤꯛ ꯂꯩꯔꯤꯕꯁꯦ, ꯆꯍꯤ 57 ꯁꯨꯔꯐꯥꯎꯗ ꯁꯤꯒꯤꯁꯦ ꯃꯄꯨꯡ ꯐꯥꯅ ꯒꯣꯚꯔꯟꯃꯦꯟꯠ ꯑꯣꯐ ꯃꯅꯤꯄꯨꯔꯗ ꯃꯃꯥꯡꯒꯤ ꯄꯥꯔꯇꯤ ꯑꯣꯏꯔꯣ, ꯑꯦꯅꯤ ꯂꯩꯔꯝꯕ ꯒꯣꯚꯔꯟꯃꯦꯟꯠ ꯑꯣꯏꯔꯣ, ꯍꯧꯖꯤꯛ ꯑꯣꯏꯔꯣ, ꯍꯧꯖꯤꯛꯐꯥꯎꯗ ꯐꯖꯅ ꯆꯠꯅꯍꯟꯕ ꯉꯝꯗ꯭ꯔꯤꯕꯁꯦ ꯀꯔꯤꯒꯤꯅꯣ ꯍꯥꯏꯕꯅꯦꯕ꯫ ꯅꯥꯒꯥ ꯏꯆꯤꯟ ꯏꯅꯥꯎꯁꯤꯡꯁꯤꯒꯤ ꯃꯈꯣꯏꯒꯤ ꯑꯦꯔꯤꯌꯥꯗ ꯃꯈꯣꯏ ꯂꯩꯖꯔꯤꯕ ꯑꯩꯈꯣꯏꯒꯤ ꯍꯤꯜ ꯑꯦꯔꯤꯌꯥꯁꯤꯡꯁꯤꯗꯗꯤ ꯍꯥꯏꯕꯗꯤ ꯐꯖꯅ ꯗꯦꯃꯣꯀ꯭ꯔꯦꯇꯤꯛ ꯋꯦꯗ ꯆꯤꯐ ꯈꯟꯗꯨꯅ ꯅꯠꯇ꯭ꯔꯒ ꯃꯈꯣꯏ ꯄꯕ꯭ꯂꯤꯛꯀꯤ ꯌꯥꯅꯕ ꯃꯈꯥꯗ ꯆꯤꯐꯇꯣ ꯈꯜꯂꯒ ꯄꯣꯠ ꯑꯩꯈꯣꯏꯒꯤ ꯏꯁꯨꯁꯤꯡꯁꯦ ꯂꯣꯏ ꯇꯥꯟꯅꯩꯌꯦꯕ꯫ ꯑꯗꯨꯕꯨ ꯀꯨꯀꯤ ꯗꯣꯃꯤꯅꯦꯇꯦꯗ ꯑꯦꯔꯤꯌꯥꯒꯤ ꯃꯐꯝꯁꯤꯡꯁꯤꯗꯗꯤ ꯍꯦꯔꯤꯗꯦꯇꯔꯤ ꯆꯤꯐꯇꯦꯟꯁꯤꯞꯁꯦ ꯂꯩꯔꯀꯥꯟꯗ ꯆꯤꯐꯁꯤꯡꯁꯤꯅ ꯇꯧꯅꯤꯡ ꯀꯨꯁꯤ ꯇꯧꯕ, ꯗꯣꯃꯤꯅꯦꯠ ꯇꯧꯕ, ꯃꯣꯏꯅ ꯀꯃꯥꯟꯒꯤ ꯃꯈꯥꯗ ꯃꯈꯣꯏꯅ ꯍꯥꯏꯔꯗꯤ ꯌꯥꯗꯕ ꯌꯥꯔꯣꯏ ꯍꯥꯏꯕ, ꯃꯈꯣꯏꯅ ꯃꯤꯂꯤꯇꯦꯟꯁ ꯒ꯭ꯔꯨꯞꯁꯨ ꯁꯥꯒꯩ ꯈꯨꯗꯤꯡꯒꯤ ꯍꯥꯡꯗꯣꯛꯑꯦ ꯍꯥꯏꯔꯀꯥꯟꯗ ꯃꯈꯣꯏꯅ ꯇꯧꯕ꯫